ꯊꯥꯖꯕ ꯌꯥꯕ ꯄꯥꯎ ꯑꯃꯒꯤ ꯂꯤꯈꯨꯟꯗꯒꯤ ꯖꯅꯇꯥ ꯗꯜ ꯌꯨꯅꯥꯏꯇꯦꯗ ꯁ꯭ꯇꯦꯠ ꯌꯨꯅꯤꯠꯀꯤ ꯄ꯭ꯔꯦꯁꯤꯗꯦꯟꯠꯅ ꯊꯣꯛꯂꯛꯈꯤꯕ ꯆꯦꯔꯣꯜꯗ ꯅ ꯂꯨꯆꯤꯡꯗꯨꯅ ꯅꯣꯡꯊꯣꯝꯕꯝ ꯕꯤꯔꯦꯟꯅ ꯉꯥꯛꯂꯤꯕ ꯂꯩꯕꯥꯛꯇ ꯖꯦꯗꯤꯌꯨꯅ ꯁꯄꯣꯔꯠ ꯇꯧꯔꯔꯣꯏ ꯍꯥꯏꯕ ꯋꯥꯐꯝ ꯌꯥꯎꯕ ꯆꯦꯔꯣꯜ ꯁ꯭ꯇꯦꯠ ꯌꯨꯅꯤꯠꯀꯤ ꯄ꯭ꯔꯦꯁꯤꯗꯦꯟꯠꯅ ꯈꯨꯠꯌꯦꯛ ꯄꯤꯗꯨꯅ ꯊꯥꯗꯣꯔꯛꯄꯒꯤ ꯃꯇꯥꯡꯗ 𝗟𝗚𝗜𝗡 ꯕꯣꯔꯗꯀꯤ ꯆꯤꯌꯔꯃꯦꯟꯁꯨ ꯑꯣꯏꯔꯤꯕ MLA ꯑꯕꯗꯨꯜ ꯅꯁꯤꯔꯅ ꯖꯦꯗꯤꯌꯨꯒꯤ ꯅꯦꯁꯅꯦꯜ ꯋꯥꯔꯀꯤꯡ ꯄ꯭ꯔꯦꯁꯤꯗꯦꯟꯠ ꯁꯟꯖꯌ ꯀꯨꯃꯥꯔꯒ ꯅ꯭ꯌꯨ ꯗꯦꯜꯂꯤꯗ ꯎꯅꯗꯨꯅ ꯍꯤꯔꯝ ꯑꯁꯤꯒꯤ ꯃꯇꯥꯡꯗ ꯋꯥꯔꯤ ꯁꯥꯅꯈ꯭ꯔꯦ ꯍꯥꯏꯔꯤ꯫ ꯄꯥꯎ ꯑꯁꯤꯅ ꯃꯈꯥ ꯇꯥꯅ ꯍꯥꯏ MD ꯅꯁꯤꯔꯅ ꯄꯥꯎꯃꯤꯁꯤꯡꯒ ꯎꯅꯕ ꯑꯃꯗ ꯍꯥꯏꯔꯤꯕ ꯋꯥꯐꯝ ꯑꯁꯤꯗ ꯃꯍꯥꯛꯄꯨ ꯑꯣꯄꯣꯖꯤꯁꯟꯒꯤ MLA ꯑꯣꯏꯅ ꯇ꯭ꯔꯤꯠ ꯇꯧꯕꯤꯌꯨ ꯍꯥꯏꯔꯤꯕ ꯑꯗꯨ ꯃꯍꯥꯛꯀ ꯀꯔꯤꯒꯨꯝꯕ ꯍꯤꯔꯝ ꯑꯃꯠꯇꯗ ꯃꯔꯤ ꯂꯩꯅꯗꯦ꯫ ꯃꯍꯥꯛꯅ ꯅ ꯂꯨꯆꯤꯡꯗꯨꯅ ꯕꯤꯔꯦꯟꯅ ꯉꯥꯛꯂꯤꯕ ꯂꯩꯕꯥꯛ ꯑꯁꯤꯗ ꯑꯗꯨꯃꯛ ꯁꯄꯣꯔꯠ ꯇꯧꯒꯅꯤ, ꯆꯦꯔꯣꯜ ꯑꯗꯨ ꯊꯣꯛꯂꯛꯀꯅꯤ ꯍꯥꯏꯕꯒꯤ ꯃꯥꯡꯖꯧꯅꯅ ꯈꯪꯍꯜꯂꯛꯄ ꯂꯩꯈꯤꯗꯦ꯫ ꯖꯦꯗꯤꯌꯨꯒꯤ ꯅꯦꯁꯅꯦꯜ ꯄ꯭ꯔꯦꯁꯤꯗꯦꯟꯠ ꯅꯤꯇꯤꯁ ꯀꯨꯃꯥꯔꯒꯤ ꯃꯇꯨꯡ ꯏꯟꯅ ꯆꯠꯇꯨꯅ ꯂꯩꯉꯥꯛꯇ ꯑꯗꯨꯃꯛ ꯁꯄꯣꯔꯠ ꯇꯧꯈꯤꯒꯅꯤ ꯍꯥꯏꯕ ꯋꯥꯐꯝ ꯐꯣꯡꯗꯣꯛꯈꯤ꯫